ꯊꯥꯗꯣꯏꯒ ꯊꯩꯕꯤꯒꯗꯣ ꯃꯌꯨꯝ ꯌꯧꯔꯒ ꯃꯐꯤ ꯍꯣꯡꯂꯒ ꯆꯠꯅꯕꯒꯤꯗꯃꯛꯇ ꯊꯣꯔꯛꯂꯤ꯫ ꯅꯤꯡꯊꯦꯝꯅ ꯅꯨꯄꯥ ꯃꯆꯥ ꯑꯃ ꯊꯥꯔꯛꯇꯨꯅ ꯒꯥꯔꯤꯗꯣ ꯅꯨꯄꯥꯗꯨꯅ ꯊꯧꯔꯒ ꯃꯈꯣꯏ ꯊꯥꯞꯂꯕ ꯈꯨꯡꯒꯪ ꯑꯗꯨꯒꯤꯗꯃꯛꯇ ꯈꯣꯡ ꯊꯥꯡꯗꯣꯔꯛꯂꯝꯃꯤ꯫ ꯁꯨꯝ ꯂꯦꯞꯇꯅ ꯂꯥꯛꯄꯅ ꯀꯩꯊꯦꯜ ꯃꯆꯥ ꯑꯃꯒꯤ ꯅꯥꯀꯟ ꯑꯣꯏꯔꯞꯅ ꯃꯅꯤꯡ ꯄꯥꯡꯅ ꯆꯪꯂꯤꯕ ꯂꯝꯕꯤ ꯑꯗꯨꯗ ꯍꯥꯏꯖꯤꯜꯂꯛꯂꯝꯃꯤ꯫ ꯐꯅ ꯁꯥꯡꯅ ꯆꯪꯂꯛꯂꯕ ꯐꯥꯎꯕꯗ ꯃꯐꯝꯗꯣ ꯃꯤ ꯇꯥꯕ ꯎꯗꯦ, ꯌꯨꯝ ꯑꯃꯠꯇ ꯂꯩꯇꯦ, ꯂꯧꯕꯨꯛ ꯂꯝꯍꯥꯡ ꯉꯥꯛꯇ ꯑꯣꯏꯅ ꯂꯩ꯫ ꯈꯤꯇꯪ ꯆꯠꯄꯒ ꯆꯤꯡ ꯃꯆꯥ ꯑꯃꯒꯤ ꯅꯥꯆꯦꯞꯇ ꯆꯠꯂꯤꯕ ꯂꯝꯕꯤꯗꯨ ꯂꯥꯟꯊꯣꯛꯄꯒ ꯌꯨꯝ ꯈꯔ ꯇꯥꯕ ꯎꯔꯛꯂꯤ꯫ ꯊꯥꯗꯣꯏꯅ "ꯀꯌꯥꯝ ꯋꯥꯠꯂꯤꯒꯦ ꯌꯧꯒꯗꯕ ꯊꯣꯏꯕꯤ?" "ꯌꯧꯗꯧꯔꯦ, ꯁꯤꯒꯤ ꯌꯨꯝ ꯇꯥꯔꯛꯏꯁꯦ ꯅꯦꯅꯦ ꯑꯩꯈꯣꯏꯒꯤ ꯈꯨꯜꯁꯦ ꯍꯧꯔꯕꯅꯤ ꯁꯤꯗꯒꯤ." "ꯑꯗꯨꯗꯤ ꯑꯕꯨꯡꯆꯥꯅ ꯍꯥꯏꯕꯗꯣ ꯈꯨꯜꯒꯤ ꯍꯧꯔꯛꯄꯗ ꯍꯥꯏꯕ ꯅꯠꯇ꯭ꯔꯣ? ꯏꯟꯗꯤꯕꯔꯒꯤ ꯁꯦꯂꯣꯟ ꯑꯃ ꯂꯩ ꯍꯥꯏꯕꯗꯣ?" "ꯀꯔꯥꯏꯋꯥꯏꯗ ꯑꯣꯏꯖꯥꯠꯅꯣ?" "ꯑꯃꯠꯇꯕꯨ ꯎꯗꯦ, ꯈꯪꯗꯦ ꯀꯔꯥꯏꯋꯥꯏꯗ ꯑꯣꯏꯖꯥꯠꯅꯣ." "ꯑꯗꯨꯗꯤ ꯅꯦꯅꯦ ꯍꯣꯏꯗ ꯍꯥꯟꯅ ꯆꯪꯂꯁꯤ, ꯏꯅꯝꯃ, ꯑꯗꯨꯒ ꯅꯦꯅꯦꯗ ꯍꯪꯂꯁꯤ, ꯃꯥꯒ ꯄꯨꯟꯅ ꯊꯣꯡꯃꯤꯟꯅꯔꯛꯑꯁꯨ ꯌꯥꯔꯦ." "ꯍꯣꯏ, ꯑꯗꯨꯃꯥꯏꯅ ꯇꯧꯔꯁꯤ." ꯑꯁꯣꯝꯗ ꯃꯈꯣꯏꯗꯣ ꯃꯅꯦ ꯃꯦꯝꯆꯥꯒꯤ ꯏꯃꯨꯡ ꯇꯝꯅ ꯆꯪꯁꯤꯜꯂꯛꯂꯝꯃꯤ꯫ ꯒꯥꯔꯤꯗ ꯊꯣꯡꯒꯥꯜꯗ ꯈꯥꯝꯂꯝꯂꯒ ꯊꯥꯗꯣꯏꯒ ꯊꯣꯏꯕꯤꯒꯗꯣ ꯆꯪꯂꯛꯂꯝꯃꯤ꯫ ꯁꯨꯃꯥꯡꯗ ꯂꯦꯞꯇꯨꯅ ꯊꯣꯏꯕꯤꯅ ꯃꯅꯦꯕꯨ ꯀꯧꯏ꯫ "ꯅꯦꯅꯦ, ꯅꯦꯅꯦ, ꯑꯩꯈꯣꯏ ꯂꯥꯛꯏꯌꯦ." ꯊꯥꯗꯣꯏꯗꯤ ꯃꯐꯝꯗꯣ ꯑꯍꯥꯟꯕ ꯂꯥꯛꯄꯒ ꯑꯣꯏꯕꯅ ꯑꯀꯣꯏꯕꯗꯣ ꯀꯣꯏꯌꯦꯡ ꯌꯦꯡꯗꯨꯅ ꯂꯩ꯫ ꯃꯅꯦ ꯑꯩꯈꯣꯏꯒꯤ ꯌꯨꯝꯒꯤ ꯑꯋꯥꯡꯗ ꯁꯥꯕꯜ ꯄꯔꯦꯡꯅ ꯁꯝꯕꯜ ꯑꯣꯏꯅ ꯍꯧꯗꯨꯅ ꯂꯩꯔꯤꯕ ꯑꯗꯨꯒꯤ ꯃꯔꯨꯝꯗ ꯃꯜꯂꯕ ꯌꯨꯝ ꯑꯃꯈꯛ ꯂꯩꯕꯗꯣ ꯊꯥꯗꯣꯏꯅ ꯎꯔꯝꯃꯤ꯫ ꯌꯨꯝꯗꯣ ꯌꯥꯝꯅꯁꯨ ꯐꯤꯕꯝ ꯆꯥꯗꯅ ꯎꯏ꯫ ꯎꯅꯥ ꯋꯥꯅꯥꯁꯤꯡꯅ ꯌꯨꯝꯊꯛꯇꯨꯁꯨ ꯄꯤꯛ ꯊꯜꯂꯤ꯫ ꯊꯥꯗꯣꯏ ꯈꯤꯇꯪꯒ ꯆꯪꯁꯤꯜꯂꯒ ꯁꯝꯕꯜ ꯃꯌꯥꯗ ꯅꯛꯅ ꯂꯦꯞꯇꯨꯅ ꯌꯦꯡꯉꯤ꯫ ꯌꯨꯝ ꯑꯗꯨꯁꯨ ꯁꯣ ꯂꯣꯟꯗꯨꯅ ꯂꯩ꯫ ꯁꯨꯃꯥꯡꯗꯨꯁꯨ ꯅꯥꯄꯤꯅ ꯄꯨꯡꯁꯣꯡ ꯁꯣꯡꯖꯤꯜꯂꯤ꯫ ꯃꯥꯡꯒꯣꯜꯒꯤ ꯗꯥꯔꯤꯗꯨꯁꯨ ꯂꯩꯕꯥꯛ ꯑꯣꯏꯕꯅ ꯃꯆꯤ ꯀꯤꯟꯊꯔꯤ꯫ ꯌꯨꯝꯒꯤ ꯐꯛꯂꯥꯡꯗꯨꯁꯨ ꯑꯍꯣꯕ ꯉꯥꯛꯇ ꯉꯥꯏꯔꯤ꯫ ꯇꯥꯟꯖꯥꯗꯨꯗ ꯃꯅꯦ ꯃꯦꯝꯆꯥꯁꯨ ꯏꯃꯨꯡꯗꯒꯤ ꯄ꯭ꯔꯞ ꯊꯣꯛꯂꯛꯂꯝꯃꯤ꯫ "ꯍꯩꯃꯥ, ꯊꯣꯏꯕꯤ, ꯅꯪꯗꯤ ꯀꯅꯥꯒ ꯂꯥꯛꯏ? ꯏꯅꯦꯗꯤ ꯄꯨꯡꯉꯛ ꯎꯔꯦꯗꯅ, ꯃꯈꯥꯔꯣꯝꯗꯒꯤ ꯑꯉꯥꯡ ꯑꯃ ꯍꯦꯛ ꯂꯥꯛꯄꯗꯣ ꯃꯥꯜꯂꯨꯔꯤ." "ꯑꯩꯈꯣꯏ ꯏꯅꯝꯃꯒ ꯂꯥꯛꯄꯅꯤ, ꯏꯅꯝꯃ." ꯊꯥꯗꯣꯏ ꯃꯃꯥꯏꯗꯣ ꯐꯠ ꯂꯩꯊꯣꯔꯛꯏ꯫ "ꯑꯦ ꯊꯥꯗꯣꯏ, ꯅꯪꯁꯨ ꯌꯥꯎꯔꯛꯂꯤꯕꯣꯏꯔꯦ? ꯏꯅꯦꯗꯤ ꯎꯔꯨꯗ꯭ꯔꯦꯗꯅ, ꯂꯥꯛꯑꯣ ꯆꯪꯉꯛꯑꯣ ꯏꯃꯨꯡꯗ." "ꯀꯔꯤꯒꯤꯅꯣ ꯅꯣꯏꯅ ꯃꯄꯥꯟꯗ ꯂꯦꯞꯇꯅ ꯂꯩꯗꯨꯕꯣ? ꯏꯅꯦꯒꯤ ꯌꯨꯝꯗ ꯂꯥꯛꯄꯕꯣ? ꯂꯥꯛꯂꯗꯤ ꯀꯣꯛ ꯏꯃꯨꯡꯗ ꯆꯪꯁꯤꯜꯂꯛꯄ ꯌꯥꯗ꯭ꯔꯣ? ꯂꯥꯛꯑꯣ ꯆꯪꯉꯛꯑꯣ ꯏꯃꯨꯡꯗ ꯐꯝꯁꯤ. ꯏꯅꯦꯒꯤ ꯌꯨꯝꯁꯤꯗꯤꯅꯦ ꯌꯥꯝ ꯐꯖꯕꯅꯤ. ꯏꯇꯣꯝꯇꯒ ꯑꯣꯏꯕꯅꯦ, ꯊꯕꯛ ꯏꯪꯈꯥꯡ ꯂꯣꯏꯁꯤꯟꯕ ꯍꯦꯛꯇ ꯉꯝꯗꯦ. ꯄꯨꯡꯆꯥꯏ ꯆꯥꯏꯔꯤꯕꯅꯤ ꯇꯧꯔꯤꯁꯤ. ꯅꯈꯣꯏ ꯂꯥꯛꯀꯅꯤꯁꯨ ꯍꯥꯟꯅ ꯍꯥꯏꯔꯛꯇꯦ. ꯀꯔꯤꯃꯠꯇꯁꯨ ꯂꯥꯡꯍꯧꯗꯦ ꯇꯧꯔꯤꯕꯁꯦ. ꯀꯔꯤ ꯂꯩꯒꯦ ꯅꯈꯣꯏꯕꯨ ꯆꯨꯝꯅ ꯁꯨꯝ ꯂꯥꯛꯂꯤꯕ꯭ꯔꯣ?" "ꯑꯩꯈꯣꯏꯁꯨ ꯍꯥꯊꯨ ꯂꯥꯛꯄꯗ ꯅꯦꯅꯦꯗꯒ ꯑꯝꯇ ꯍꯥꯏꯈꯤꯗ꯭ꯔꯦ. ꯑꯗꯣ ꯅꯦꯅꯦ, ꯋꯥꯔꯤꯁꯦ ꯈꯔ ꯁꯥꯡꯈ꯭ꯔꯦ. ꯋꯥꯔꯤꯁꯦ ꯍꯥꯏꯗ꯭ꯔꯤꯉꯩꯗ ꯑꯩ ꯅꯦꯅꯦꯗ ꯀꯩꯅꯣꯝꯇ ꯍꯪꯒꯦ." "ꯍꯪꯉꯣ, ꯀꯩꯅꯣ?" ꯅꯦꯅꯦ ꯍꯣꯏ ꯁꯤꯗꯒꯤ ꯏꯟꯗꯤꯕꯔ ꯀꯧꯕ ꯑꯃ ꯈꯪꯕ꯭ꯔꯣ?" "ꯏꯟꯗꯤꯕꯔ ꯍꯥꯏꯗꯤ ꯅꯨꯄꯤ ꯃꯥꯟꯕꯤꯗꯨꯔꯣ?" "ꯍꯣꯏ ꯃꯥꯅꯤ ꯅꯦꯅꯦ." "ꯑꯣ, ꯈꯪꯉꯤꯅꯦ. ꯃꯥꯗꯤ ꯀꯩꯗꯧꯕꯩ ꯈꯪꯂꯣꯏꯗꯣꯏꯅꯣ? ꯑꯣꯟꯊꯣꯛꯅ ꯐꯈ꯭ꯔꯕ ꯑꯉꯥꯡꯅꯤ. ꯅꯪꯁꯨ ꯑꯩꯈꯣꯏ ꯔꯥꯖꯅ ꯍꯥꯏꯔꯛꯂꯤꯔꯣ? ꯃꯥꯒꯁꯨꯅꯦ ꯌꯥꯝꯅ ꯂꯨꯅ ꯆꯥꯟꯅ ꯇꯤꯟꯅꯖꯕꯅꯤ. ꯑꯩꯈꯣꯏ ꯁꯤꯗ ꯅꯍꯥꯟꯋꯥꯏ ꯔꯥꯖꯅ ꯂꯩꯔꯝꯕ ꯀꯥꯟꯗꯅꯦ, ꯔꯥꯖꯅꯒ ꯌꯥꯝ ꯂꯨꯅ ꯇꯧꯖꯕꯅꯤ. ꯍꯧꯖꯤꯛꯇꯤ ꯃꯣꯏꯒꯤ ꯀꯦꯅꯕꯒꯤ ꯗꯨꯀꯥꯟꯗꯣ ꯐꯝꯈ꯭ꯔꯦ. ꯑꯗꯨꯅ ꯃꯥꯁꯨꯅꯦ ꯑꯩꯈꯣꯏꯗꯒ ꯏꯔꯥꯛ ꯂꯥꯛꯈꯤꯗ꯭ꯔꯦ." "ꯑꯩꯁꯨ ꯑꯝꯇ ꯎꯅꯒꯦ ꯃꯥꯒ." "ꯏꯍꯦ, ꯑꯗꯨꯕꯨꯗꯤ ꯏꯅꯦꯒ ꯆꯠꯂꯨꯁꯦ. ꯈꯨꯟꯖꯤꯟꯗ ꯂꯩꯕꯅꯤ ꯃꯥꯒꯤ ꯗꯨꯀꯥꯟꯗꯣ. ꯑꯗꯨꯗ ꯑꯗꯨꯝ ꯂꯩꯔꯝꯒꯅꯤ ꯃꯥꯁꯨ. ꯑꯗꯨꯕꯨ ꯅꯪꯅ ꯃꯥꯒ ꯎꯅꯒꯦ ꯍꯥꯏꯔꯤꯕꯁꯤꯕꯨ ꯀꯔꯤ ꯂꯩꯒꯦ?" ꯊꯥꯗꯣꯏ ꯍꯟꯗꯛ ꯃꯔꯛ ꯃꯍꯥꯛ ꯃꯁꯥꯃꯛ ꯑꯃꯗꯤ ꯔꯥꯖꯗ ꯊꯣꯛꯂꯤꯕ ꯊꯧꯗꯣꯛꯁꯤꯡ, ꯃꯈꯣꯏꯒꯤ ꯏꯃꯨꯡꯅ ꯊꯦꯡꯅꯔꯤꯕ ꯄꯨꯝꯅꯃꯛ ꯑꯃꯠꯇ ꯆꯤꯊꯗꯅ ꯃꯅꯦ ꯃꯦꯝꯆꯥꯗ ꯇꯝꯂꯝꯃꯤ꯫ ꯃꯦꯝꯆꯥ ꯋꯥꯔꯤꯁꯤꯡꯗꯨ ꯇꯥꯕꯗ ꯃꯁꯥꯗꯣ ꯄꯨꯡꯉꯛ-ꯉꯛꯂꯗꯨꯅ ꯃꯈꯥ ꯇꯥꯔꯛꯏ꯫ "ꯏꯕꯦꯝꯃ ꯃꯤꯔꯥꯗꯣ ꯂꯩꯈꯤꯗ꯭ꯔꯕ? ꯑꯣꯟꯊꯣꯛꯅꯁꯨ ꯃꯔꯥꯏꯕꯛ ꯊꯤꯗꯀꯣ ꯃꯥꯒꯤ ꯄꯨꯟꯁꯤꯗꯣ. ꯃꯥꯡꯈ꯭ꯔꯦ, ꯊꯤꯕ ꯈꯪꯗ꯭ꯔꯦ ꯍꯥꯏꯗꯨꯅꯁꯨ ꯃꯐꯝ ꯑꯃꯗ ꯁꯣꯏꯗꯅ ꯂꯩꯔꯝꯒꯅꯤ ꯍꯥꯏꯅ ꯑꯩꯅ ꯈꯜꯂꯨꯕꯅꯤ. ꯅꯨꯡꯉꯥꯏꯕ ꯃꯁꯛ ꯈꯪꯗꯅ ꯍꯦꯛ ꯆꯠꯈꯤꯗꯀꯣ. ꯑꯗꯣ ꯏꯅꯦꯗꯤ ꯃꯥꯒ ꯔꯥꯖꯀꯒꯤ ꯃꯔꯤꯗꯤ ꯀꯔꯤꯁꯨ ꯈꯪꯍꯧꯗꯦ. ꯑꯕꯨꯡꯆꯥꯅꯁꯨ ꯅꯣꯡꯃꯇ ꯇꯝꯈꯤꯗꯦ. ꯑꯗꯨꯕꯨ ꯐꯔꯦ, ꯏꯟꯗꯤꯕꯔꯗ ꯆꯠꯂꯒ ꯅꯪꯅ ꯈꯪꯅꯤꯡꯂꯤꯕꯗꯣ ꯍꯪꯂꯁꯤ. ꯃꯥꯗꯤ ꯁꯣꯏꯗꯅꯃꯛꯀꯤ ꯈꯪꯂꯝꯒꯅꯤ." "ꯉꯥꯏꯈꯣ, ꯆꯥꯒ ꯊꯛꯈꯤꯁꯤ, ꯑꯗꯨꯒ ꯇꯞꯅ ꯆꯠꯂꯁꯤ. ꯏꯅꯦ ꯆꯥ ꯂꯣꯜꯂꯨꯈꯤꯒꯦ." ꯅꯦꯅꯦ,
ꯀꯣꯟꯅ ꯍꯜꯂꯛꯑꯒ ꯑꯣꯏꯅ ꯊꯛꯑꯁꯤ ꯍꯥꯟꯅ ꯆꯠꯂꯨꯔꯁꯤ ꯏꯍꯦ ꯀꯨꯏꯔꯣꯏ ꯅꯦꯅꯦ ꯐꯠꯂꯣꯜꯂꯛꯀꯦ ꯅꯈꯣꯏ ꯂꯝꯁꯥꯡ ꯂꯥꯛꯄꯒꯤ ꯋꯥꯔꯝꯈꯤꯅꯤ ꯅꯪꯁꯨ ꯅꯁꯥꯗꯣ ꯍꯥꯟꯅꯒ ꯃꯥꯟꯅꯗꯦ ꯏꯁꯣꯟ ꯁꯣꯟꯊꯅ ꯎꯏ ꯅꯃꯤꯠ ꯅꯅꯥꯒꯗꯣ ꯏꯀꯨꯠ ꯀꯨꯠꯁꯤꯜꯂꯤ ꯍꯥꯟꯅ ꯆꯠꯂꯨꯔꯁꯦꯕ ꯅꯦꯅꯦ ꯑꯗꯨꯒ ꯍꯜꯂꯛꯑꯒ ꯄꯨꯟꯅ ꯊꯛꯑꯁꯤ ꯍꯣꯏ ꯍꯣꯏ ꯐꯔꯦ ꯐꯔꯦ ꯍꯥꯟꯅ ꯆꯠꯂꯨꯔꯁꯤ ꯏꯅꯦ ꯐꯤꯁꯦ ꯑꯃꯗ ꯂꯧꯊꯣꯛꯂꯨꯈꯤꯒꯦ ꯍꯣꯏ ꯅꯦꯅꯦ ꯑꯁꯣꯝꯗ ꯃꯦꯝꯆꯥꯅ ꯃꯈꯣꯏ ꯑꯅꯤꯕꯨ ꯄꯨꯔꯛꯂꯝꯃꯤ ꯏꯟꯗꯤꯕꯔꯒꯤ ꯅꯥꯛꯇ ꯈꯨꯟꯒꯤ ꯈꯨꯟꯖꯤꯟꯗ ꯂꯩꯔꯤꯕ ꯁꯦꯂꯣꯟ ꯑꯗꯨꯗ ꯂꯥꯛꯂꯝꯃꯤ ꯀꯦꯟꯗꯤ ꯕ꯭ꯌꯨꯇꯤ ꯁꯦꯂꯣꯟ ꯍꯥꯏꯅ ꯆꯥꯎꯅ ꯊꯥꯗꯨꯅ ꯂꯩꯕꯗꯨ ꯎꯔꯝꯃꯤ ꯑꯗꯨꯕꯨ ꯃꯈꯣꯏꯅ ꯂꯥꯛꯄꯗ ꯁꯦꯂꯣꯟ ꯑꯗꯨꯗꯤ ꯊꯣꯡ ꯂꯣꯟꯗꯨꯅ ꯂꯩꯔꯝꯃꯤ ꯏꯍꯦ ꯃꯥꯒꯤ ꯗꯨꯀꯥꯟꯁꯤꯗꯤ ꯊꯣꯡ ꯂꯣꯟꯗꯨꯅ ꯂꯩꯔꯝꯃꯦꯗꯅ ꯃꯗꯨꯕꯨ ꯀꯔꯥꯏ ꯆꯠꯈ꯭ꯔꯖꯥꯠꯅꯣ ꯅꯍꯥꯟꯈꯩꯗꯤ ꯑꯗꯨꯝ ꯍꯥꯡꯕꯅꯤꯅꯦ ꯊꯣꯏꯕꯤꯅ ꯅꯦꯅꯦ ꯃꯣꯏ ꯌꯨꯝꯗꯤ ꯈꯪꯕ꯭ꯔꯣ ꯀꯌꯥꯝ ꯂꯥꯞꯀꯦ ꯂꯥꯞꯇꯦ ꯌꯨꯝꯁꯨ ꯑꯩꯈꯣꯏ ꯃꯈꯥꯔꯣꯝꯗ ꯆꯠꯂꯒ ꯂꯩ ꯊꯥꯗꯣꯏꯅ ꯑꯗꯨꯗꯤ ꯅꯦꯅꯦ ꯃꯣꯏꯒꯤ ꯌꯨꯝꯗ ꯑꯣꯏꯅ ꯆꯠꯂꯨꯁꯤꯔꯥ ꯐꯔꯦ ꯐꯔꯦ ꯂꯥꯎ ꯆꯠꯂꯁꯤ ꯑꯁꯨꯝꯅ ꯏꯟꯗꯤꯕꯔ ꯍꯣꯏꯒꯤ ꯌꯨꯝꯗ ꯑꯃꯨꯛ ꯃꯥꯕꯨ ꯊꯤꯕ ꯂꯥꯛꯂꯝꯃꯤ ꯍꯣ ꯇꯥꯃꯨꯕꯤ ꯇꯥꯃꯨꯕꯤ ꯏꯃꯨꯡꯗꯒꯤ ꯄ꯭ꯔꯄꯞ ꯊꯣꯔꯛꯂꯒ ꯏꯅꯝꯃ ꯀꯩꯗꯧꯔꯦ ꯀꯔꯤ ꯂꯩꯔꯒꯦ ꯏꯟꯗꯤꯕꯔꯗꯨꯕꯨ ꯀꯗꯣꯝꯗ ꯂꯩꯈ꯭ꯔꯒꯦ ꯃꯥꯒꯤ ꯗꯨꯀꯥꯟꯗꯨꯁꯨ ꯊꯣꯡ ꯍꯥꯡꯍꯧꯗꯦ ꯑꯩꯈꯣꯏ ꯌꯧꯔꯨꯔꯕꯅꯤ ꯑꯩꯒꯤ ꯏꯆꯥ ꯏꯃꯧꯁꯤꯡꯁꯦ ꯏꯝꯐꯥꯜꯗꯒꯤ ꯂꯥꯛꯂꯤꯌꯦ ꯃꯥꯒꯁꯨ ꯑꯝꯇ ꯎꯅꯒꯦ ꯍꯥꯏꯗꯅ ꯊꯤꯔꯛꯂꯤꯕꯅꯤ ꯍꯩꯃ ꯍꯧꯖꯤꯛꯋꯥꯏꯗ ꯊꯣꯛꯈꯤꯕꯗ ꯉꯥꯏꯔꯤꯕꯅꯤ ꯗꯨꯀꯥꯟ ꯍꯥꯡꯂꯨꯅꯦꯅ ꯂꯝꯕꯤꯗ ꯁꯣꯏꯗꯅ ꯊꯦꯡꯅꯔꯝꯃꯅꯤ ꯏꯍꯦ ꯑꯣꯟꯊꯣꯛꯄꯅꯤꯗ ꯀꯔꯣꯝꯗ ꯊꯦꯡꯅꯔꯤꯕꯅꯣ ꯂꯝꯕꯤꯗꯁꯨ ꯎꯔꯝꯗꯦꯅꯦ ꯐꯔꯦ ꯐꯔꯦ ꯑꯗꯨꯗꯤ ꯑꯩꯈꯣꯏ ꯑꯃꯨꯛ ꯊꯣꯛꯈ꯭ꯔꯒꯦꯀꯣ ꯑꯍꯣꯏ ꯅꯝꯃ ꯃꯈꯣꯏ ꯑꯃꯨꯛ ꯊꯣꯔꯛꯂꯤ ꯂꯥꯛꯑꯣ ꯂꯥꯛꯑꯣ ꯍꯣꯔꯦꯟ ꯇꯞꯅ ꯎꯅꯔꯁꯤ ꯏꯃꯨꯡꯗ ꯑꯣꯏꯅ ꯉꯥꯏꯍꯥꯛ ꯄꯣꯊꯥꯔꯨꯔꯁꯤ ꯂꯝꯁꯥꯡ ꯂꯥꯛꯄꯒꯤ ꯅꯁꯥꯗꯨꯁꯨ ꯆꯣꯛꯊꯔꯝꯈꯤꯅꯤ ꯀꯩꯁꯨ ꯋꯥꯗꯦꯗꯅꯅꯦ ꯃꯐꯝꯁꯤꯁꯨ ꯌꯥꯝ ꯐꯖꯩ ꯑꯁꯪ ꯑꯃꯥꯟ ꯃꯌꯥꯝ ꯁꯨꯕꯗ ꯂꯣꯏꯅ ꯇꯦꯛꯈꯠꯈ꯭ꯔꯦ ꯏꯁꯥꯁꯤ ꯐꯖꯕꯅꯤ ꯐꯖꯕꯅꯤ ꯑꯗꯨꯅꯤꯅꯦ ꯃꯐꯝꯁꯤꯁꯨ ꯌꯦꯡꯕ ꯑꯣꯏꯅ ꯏꯟꯗꯤꯕꯔꯒꯤ ꯃꯅꯥꯛꯇꯁꯨ ꯌꯧꯊꯣꯔꯛꯂꯒꯦ ꯍꯪꯒꯠ ꯍꯟꯗ ꯆꯠꯄꯗ ꯅꯦꯅꯦꯁꯨ ꯋꯥꯔꯅꯤ ꯌꯨꯝꯗ ꯑꯣꯏꯅ ꯆꯪꯕꯤꯍꯧꯔꯣ ꯊꯣꯏꯕꯤ ꯑꯩꯈꯣꯏ ꯑꯅꯤ ꯁꯨꯝ ꯆꯠꯂꯨꯔꯒꯦ ꯉꯥꯏꯍꯥꯛꯇꯗꯤ ꯄꯣꯊꯥꯈꯣꯗꯅ ꯅꯈꯣꯏ ꯑꯅꯤꯕꯣ ꯊꯣꯏꯕꯤꯅ ꯀꯩꯁꯨ ꯋꯥꯗꯦꯗꯅꯅꯦ ꯁꯨꯝ ꯃꯐꯝꯁꯤ ꯌꯦꯡꯕ ꯑꯣꯏꯅ ꯆꯠꯂꯨꯒꯦ ꯅꯝꯃꯒ ꯅꯈꯣꯏ ꯑꯅꯤꯈꯛ ꯆꯠꯄꯗꯣ ꯅꯨꯡꯉꯥꯏꯒꯗ꯭ꯔꯣ ꯀꯩꯁꯨ ꯈꯟꯗꯦꯗꯅꯅꯦ ꯑꯗꯨꯝ ꯆꯠꯀꯦ ꯑꯩꯈꯣꯏ ꯑꯅꯤ ꯁꯨꯔꯤꯕꯨ ꯐꯔꯦ ꯐꯔꯦ ꯆꯠꯂꯣ ꯆꯠꯂꯣ ꯌꯦꯡꯉꯨꯔꯣ ꯌꯦꯡꯗꯧꯕ ꯅꯣꯏꯅ ꯍꯜꯂꯛꯄꯗ ꯆꯥꯅꯕ ꯅꯦꯅꯦ ꯁꯦꯝ ꯁꯥꯔꯝꯃꯒꯦ ꯍꯣꯏ ꯅꯦꯅꯦ ꯑꯁꯣꯝꯗ ꯃꯈꯣꯏ ꯑꯅꯤꯗꯣ ꯂꯛꯂꯝꯃꯤ ꯏꯟꯗꯤꯕꯔꯒꯤ ꯁꯦꯂꯣꯟꯗꯨ ꯇꯝꯅ ꯁꯦꯂꯣꯟꯗꯨ ꯌꯧꯔꯛꯄꯗ ꯊꯣꯡ ꯍꯥꯡꯗꯨꯅ ꯂꯩꯔꯝꯃꯤ ꯃꯈꯣꯏ ꯑꯅꯤꯁꯨ ꯁꯦꯂꯣꯟ ꯃꯅꯨꯡꯗ ꯆꯪꯂꯛꯂꯝꯃꯤ ꯀꯔꯤ ꯇꯧꯁꯤꯒꯦ ꯅꯥꯀꯟꯗꯒꯤ ꯍꯥꯏꯔꯛꯄꯅꯤ ꯊꯗꯣꯏ ꯐꯠ ꯂꯩꯊꯣꯔꯛꯄꯗ ꯃꯁꯝ ꯃꯅꯥ ꯅꯤꯡꯊꯤꯅ ꯈꯥꯛꯂꯒ ꯄꯤꯛꯇꯛ ꯇꯧꯅ ꯅꯨꯄꯥ ꯑꯣꯏꯔꯒꯁꯨ ꯅꯨꯄꯤ ꯑꯃꯒꯤ ꯐꯤꯕꯝ ꯆꯞ ꯆꯥꯅ ꯂꯧꯗꯨꯅ ꯂꯦꯞꯇꯨꯅ ꯂꯩꯕꯗꯨ ꯎꯔꯝꯃꯤ ꯁꯣꯝ ꯏꯟꯗꯤꯕꯔ ꯑꯥꯎ ꯃꯥꯅꯤ ꯌꯥꯝ ꯅꯨꯡꯉꯥꯏꯖꯔꯦ ꯁꯣꯝꯒ ꯊꯦꯡꯅꯕ ꯑꯩꯈꯣꯏ ꯁꯣꯝꯕꯨ ꯎꯅꯕ ꯂꯥꯛꯆꯕꯅꯤ ꯑꯩꯈꯣꯏ ꯏꯝꯐꯥꯜꯗꯒꯤꯅꯤ ꯏꯟꯗꯤꯕꯔꯗꯣ ꯏꯉꯛꯉꯛꯅ ꯑꯩꯒ ꯎꯅꯕ ꯏꯝꯐꯥꯜꯗꯒꯤ ꯂꯥꯛꯂꯤꯕ ꯀꯔꯤ ꯃꯔꯝꯒꯤ ꯑꯣꯏꯔꯕꯅꯣ ꯔꯥꯖ ꯈꯪꯕꯤꯕ꯭ꯔꯥ ꯔꯥꯖ ꯍꯥꯏꯗꯤ ꯏꯝꯐꯥꯜꯗꯒꯤꯅꯤ ꯅꯈꯣꯏꯒꯤ ꯂꯩꯀꯥꯏꯒꯤ ꯅꯦꯅꯦ ꯃꯦꯝꯆꯥ ꯍꯣꯏꯗ ꯂꯩꯔꯝꯕ ꯔꯥꯖꯇꯣ ꯑꯣ ꯗꯥ ꯔꯥꯖꯂꯣ ꯈꯪꯉꯦ ꯌꯥꯝ ꯃꯨꯟꯅ ꯈꯪꯉꯤ ꯑꯗꯣ ꯁꯣꯝꯅ ꯀꯅꯥ ꯑꯩ ꯃꯥꯒꯤ ꯅꯨꯄꯤꯅꯤ ꯑꯗꯨꯒ ꯃꯥꯅ ꯗꯥ ꯔꯥꯖꯀꯤ ꯃꯆꯟꯅꯨꯄꯤ ꯏꯟꯗꯤꯕꯔ ꯃꯁꯥꯗꯣ ꯏꯔꯥꯡ ꯂꯥꯡꯅ ꯑꯌꯥ ꯑꯩꯗꯤ ꯑꯃꯠꯇ ꯈꯪꯉꯨꯗ꯭ꯔꯤ ꯑꯗꯣ ꯗꯥ ꯔꯥꯖ ꯌꯥꯎꯔꯛꯄ꯭ꯔꯣ ꯃꯥꯗꯤ ꯀꯔꯥꯏꯗ ꯂꯩꯍꯧꯒꯦ ꯃꯥꯗꯤ ꯌꯥꯎꯔꯛꯇ꯭ꯔꯤ ꯑꯩꯈꯣꯏ ꯑꯅꯤꯇꯪ ꯂꯥꯛꯄꯅꯤ ꯑꯣ ꯑꯗꯣ ꯑꯩꯁꯨ ꯏꯅꯝꯃ ꯍꯦꯛꯇ ꯀꯧꯔꯒꯦ ꯗꯥ ꯔꯥꯖꯀꯤ ꯅꯨꯄꯤꯅꯤꯅ ꯌꯥꯝ ꯅꯨꯡꯉꯥꯏꯖꯔꯦ ꯑꯩꯁꯨ ꯏꯅꯝꯃꯒ ꯎꯅꯕ ꯐꯪꯕ ꯗꯥ ꯔꯥꯖꯇꯣ ꯑꯩꯈꯣꯏꯒ ꯂꯣꯏ ꯀꯥꯎꯈ꯭ꯔ ꯃꯥꯜꯂꯤ ꯂꯨꯍꯣꯡꯕ ꯕꯥꯔꯇꯣꯟꯒ ꯑꯃꯠꯇ ꯇꯧꯕꯤꯔꯛꯇ꯭ꯔꯦ ꯍꯥꯊꯨ ꯍꯥꯊꯨ ꯇꯧꯈꯤꯕꯗꯨꯗ ꯐꯔꯛ ꯇꯥꯗꯅ ꯇꯧꯕ ꯑꯣꯏꯔꯝꯅꯤꯗ ꯃꯥꯅ ꯀꯩꯁꯨ ꯀꯥꯎꯗꯤ ꯑꯦ ꯀꯥꯎꯕꯨ ꯀꯥꯎꯏ ꯁꯨꯝ ꯂꯦꯞꯂꯒ ꯂꯩꯔꯤ ꯏꯅꯝꯃ ꯁꯣꯝꯗ ꯐꯝꯃꯨ ꯂꯥꯛꯎ ꯁꯤꯗ ꯍꯦꯛꯇ ꯐꯝꯃꯨ ꯊꯥꯗꯣꯏꯒ ꯊꯣꯏꯕꯤꯒꯁꯨ ꯆꯪꯁꯤꯟꯗꯨꯅ ꯐꯝꯊꯔꯝꯃꯤ ꯏꯟꯗꯤꯕꯔꯁꯨ ꯁ꯭ꯇꯨꯜ ꯑꯃ ꯊꯥꯔꯒ ꯃꯈꯣꯏ ꯑꯅꯤꯒ ꯃꯃꯥꯏ ꯑꯣꯟꯁꯤꯟꯅꯗꯨꯅ ꯐꯝꯂꯝꯃꯤ ꯑꯩꯅ ꯂꯥꯛꯂꯤꯕꯁꯦ ꯅꯪꯉꯣꯟꯗꯒꯤ ꯋꯥꯔꯤ ꯈꯔ ꯈꯪꯅꯤꯡꯗꯨꯅ ꯂꯥꯛꯄꯅꯤ ꯑꯩ ꯋꯥꯔꯤꯁꯦ ꯅꯪꯉꯣꯟꯗ ꯇꯞꯅ ꯂꯤꯔꯒꯦ ꯅꯪ ꯍꯥꯟꯅ ꯑꯩꯒꯤ ꯋꯥꯔꯤꯁꯦ ꯁꯦꯡꯅ ꯂꯤꯕꯤꯌꯨ ꯀꯔꯤ ꯀꯔꯝꯕ ꯋꯥꯔꯤꯅꯣ ꯏꯅꯝꯃ ꯃꯤꯔꯥ
Nahak Mira bu khangba natra. Endeavor Mira palakpaduda safam da fat hanjuli. Mitlo pirang ihoraki. Sonthang na pikna simbal da sonse. Mira. Ai Mira gi matangda. Nangondagi wari khara khangba pami. Nang sengna libiyo. Ai su khangi. Maga Daras ka nusinarame haibasu. Aingonda aral pathamdana sengnam talibiyo. Nahangna khangba singdo Mira gi maramda. Ningsingbada awaba na thalaba thodok singdo ngasidi nahawna na ibu ningsingali. Ningsinglaga waba na helman bana ay kaugthoklagi khanduna thodok singdo ay ningsingdana ba hotnarabani. Adubu inamagi maphamda ay lige ay na akhangba uhawba khudingma. Aingonda libiyo. Ay Mira gi asengba marupni. Awa nungay pumnamak aykhoy ani amana amada pangthok pangsin tawminaduna layrakhibani. Mana kapada aysu kaplibani. Mana nokpa uraga ayni hena nokjarini. Mira gi maraibakse asuki matik thikre. Asumna wari lirakli. Anganba iyukni ras ningaydana famungda tumli. Nungayna tumbadu thugayragi khanbagum alam kokto khonjal yakna khonglami. Ras mamiti pangda makhuta lamdana khonglibado muthatnaba honai. Tanzadada lay malakaga. Taurisi yengune. Hozwa hogatake. Kari se muthalaga amuktumdana layiba. Masina taurisi. Ras. Yarisa hogolo. Pungse ayokrabani. Nanina sune phone taruk lamlabani. Nene di kaige. Ho nangso matam khara hanglingi. Makhoida matam khara laysila o. Nang buthar o hairakbani. Ras da phone walaga famduna. Moya da laysha hairo. Hoi. Nangi handak thakiba NEET exam do karam kanda haidok tuino. Handak de problem khara laybaga kaiga kitang thengtharani. Tha ahumukde laykidau male. Adudi yang walina. Madam khara nane hoida chatpiruso. Lamnaga lapane. Aikhoi su toina chathokpa ngamde. Mana su warurabani laktena. Aidi chaning layribani ne. Moi khrondo yang fajabani. Aidi laybulani moyada. Hoi matam khara lebiuro. Ngasidi numit phatte. Hayengdo khara ngalap chanaba tawro. Karisa phargam tabani. Abung jaga pa phonaraga ne. Kithel phawba lawu thoro hairaga yani. Hoi. Adudi hayeng chalagi. Asana moda nungaina ras thogolaga bathroom da isai ngangduna changkhri. Mathange ayukni ras ngantana hogatuna mane khogi khungi dama khongsalak Basta kaithal macha ma laibadu phawba yaroklaga kumthari. Mafi marol halpa chawo beg amaso phaini asilaga nafai tauna kaithal gi maning pangna changli balambi tu ta jangsilei khongna tapna. Phone tawduna bungzada lawu thoro haido duso phone do battery tatkiduna switch off ta khibana upai lektre. Ngihak leptuna manung jangba gari lakpra haiduna ngaiduna le. Lakpagi mami udabaduda amu khara chatpa hori. Lambi yadagi nang yada layriba paklaba labuk pumba asangba phaunana haina humna malangi pomlakta jagoi samado pukning huna phase. Labuki loisilakpada singsang paringna chinglemna leibado bada lamsang lakpagi awaba pumba khudakta mangki. Mahausagi phajabana pik thana laireba mafamdo manga koile leiduna yenglaga sumchali raso. Sumchalambadagi rasna maning onthoktuna yenglubaga ahal miyai chalaba mana sangari ama thauduna lakpada urami. Ras ngihak leptuna magi manak yoksilakpa ngaiduna lei. Magi nak yoksilakpaga kaka manunggi khul yaudoiro. Hoi yaudoini nang tonglake haibro. Hoi lo kakalo. Ras beg to hana fatlang thalaga masu songkhatuna maning wana famlaga tonglaga laklami. Samlakpada lambi da angang nupa masa khara chatuna lairami. Ras na fasong thaduna angang singdubo sangari aduta thangat piraga tonghaladuna mukchang laklami. Sangari aduda angang sing aduga wari saduna koilang laklami. Samlakpada khunjin yorakpada ras tumpham laga lairambada khanghaudana masada karigumba ama phaurakhi. Mamaida falai tholaga labuktada yenglui adabu kari sode. Amukta phawkhidaba ihul amakhak thamoida phaurakhi.
ꯃꯤꯍꯨꯜꯁꯇꯣ ꯈꯣꯟꯖꯦꯜ ꯊꯣꯛꯅ ꯆꯣꯡꯂꯛꯄꯒꯨꯝ ꯔꯥꯖ ꯃꯈꯨꯠꯇꯣ ꯊꯕꯥꯛꯇ ꯊꯝꯗꯨꯅ ꯃꯤꯍꯨꯜꯗꯨ ꯐꯥꯊꯅꯕ ꯍꯣꯠꯅꯩ꯫ ꯃꯃꯥꯏꯁꯇꯣ ꯂꯧꯕꯨꯛꯂꯣꯝꯗ ꯂꯩꯊꯣꯛꯇꯨꯅ ꯌꯦꯡꯗꯨꯅ ꯑꯗꯨꯃꯛ ꯂꯩ꯫ ꯔꯥꯖꯅ ꯃꯃꯥꯏꯗꯨ ꯑꯃꯨꯛ ꯍꯦꯛ ꯂꯩꯁꯤꯜꯂꯛꯈꯤꯕꯒ ꯂꯧꯕꯨꯛꯀꯤ ꯂꯧ ꯃꯔꯛꯇꯒꯤ ꯑꯁ ꯈ꯭ꯋꯥꯡꯒ ꯇꯦꯛꯇꯧꯔꯦꯗ꯫ ꯃꯁꯥꯗꯣ ꯇꯤꯡꯂꯤ ꯌꯥꯡꯂꯤꯗꯨꯅ ꯍꯧꯒꯠꯂꯛꯈꯤ ꯃꯤꯔꯥ꯫ ꯑꯁ ꯐꯝꯃꯣ ꯃꯤ ꯎꯅꯦꯃꯤ ꯅꯪꯕꯣ ꯃꯄꯨꯅ ꯑꯃꯨꯛ ꯇꯥꯟꯅꯔꯛꯂꯒ ꯆꯦꯟꯕꯒ ꯉꯝꯗꯦ꯫ ꯋꯥꯔꯦ ꯁꯨꯝ ꯀꯣꯟꯊꯕꯗ ꯈ꯭ꯋꯥꯡꯒ ꯇꯦꯛꯇꯧꯔꯦ ꯉꯝꯖꯗ꯭ꯔꯦ ꯆꯠꯂꯁꯦ꯫ ꯌꯥꯝꯗ꯭ꯔꯤꯌꯦ ꯈꯔꯒ ꯐꯥꯈꯤꯁꯦ ꯍꯣꯔꯦꯟ ꯄꯩꯁꯥ ꯌꯦꯟꯅꯕ ꯌꯥꯔꯔꯣꯏ꯫ ꯃꯤꯒꯤ ꯂꯧꯔꯛꯁꯤꯗ ꯐꯥꯛꯇꯅ ꯉꯥ ꯐꯥꯕꯗ ꯂꯧꯒ ꯂꯣꯏ ꯁꯤꯕ ꯇꯥꯔꯦ꯫ ꯀꯩꯅꯣ ꯑꯁꯨꯛ ꯌꯥꯝ ꯂꯩꯁꯤꯗꯤ ꯈꯔ ꯐꯥꯗꯣꯛꯄꯁꯤꯕꯨ ꯀꯩ ꯀꯥꯏꯒꯦ꯫ ꯍꯩꯃꯥ ꯃꯄꯨ ꯂꯥꯛꯑꯦ꯫ ꯍꯥ ꯅꯪ ꯂꯩꯍꯧꯔꯣ ꯑꯩ ꯆꯠꯂꯦ꯫ ꯀꯟꯅ ꯆꯦꯟꯈꯤ ꯏꯟꯗꯤꯕꯔꯗꯣ꯫ ꯃꯤꯔꯥꯁꯨ ꯅꯣꯛ ꯅꯣꯛꯇꯨꯅ ꯆꯦꯟꯗꯨꯅ ꯏꯟꯗꯤꯕꯔꯒꯤ ꯃꯇꯨꯡ ꯇꯥꯟꯅꯔꯛꯂꯝꯃꯤ꯫ ꯃꯁꯤ ꯑꯃꯗ ꯂꯦꯞꯂꯒ ꯁꯣꯔ ꯊꯕꯦ ꯊꯕꯦ ꯍꯣꯟꯗꯨꯅ ꯀꯔꯥꯏꯅꯣ ꯃꯄꯨꯗꯨꯕꯣ ꯑꯩꯗꯤ ꯑꯝꯇ ꯎꯗꯤꯌꯦ꯫ ꯃꯤꯅ ꯐꯥꯒꯤ ꯇꯧꯔꯒ ꯀꯤꯗꯅꯒꯁꯨ ꯆꯦꯜꯂꯤꯌꯦ ꯃꯊꯨꯟ ꯊꯥꯡꯒꯠꯇꯅꯒ꯫ ꯑꯩꯗꯤ ꯁꯤꯗꯧꯔꯦ ꯅꯪ ꯍꯧꯖꯤꯛꯀꯤ ꯑꯦꯛꯇꯤꯡꯗꯣ ꯅꯣꯛꯄꯗ ꯃꯆꯤꯟꯁꯦ ꯀꯟꯕ ꯌꯥꯕꯈꯩ ꯀꯜꯂꯒ ꯉꯥꯡꯂꯝꯂꯒ ꯃꯄꯨ ꯂꯥꯛꯑꯦ ꯍꯥꯏꯕꯗ ꯑꯩ ꯐꯥꯎ ꯍꯨꯟꯗꯣꯛꯂꯝꯃꯒ ꯆꯦꯟꯈꯤꯅꯦ꯫ ꯃꯤꯅ ꯉꯥ ꯉꯥꯏꯍꯥꯛꯇꯪ ꯐꯥꯕꯗ ꯅꯪꯅ ꯇꯥꯕ ꯀꯔꯟꯁꯤꯗꯤ ꯉꯥ ꯌꯥꯝ ꯂꯩꯍꯧꯔꯤꯕꯅꯦ ꯍꯥꯏꯕ꯫ ꯁꯤꯗꯤ ꯌꯥꯝꯗꯦ ꯍꯥꯏꯕ ꯄꯩꯁꯥ ꯌꯥꯝ ꯐꯪꯉꯔꯣꯏ ꯅꯪ ꯉꯁꯤꯗꯤ ꯄꯩꯁꯥ ꯁꯔꯨꯛꯀꯅꯦ ꯑꯃꯠꯇ ꯍꯦꯛ ꯄꯤꯔꯣꯏ꯫ ꯑꯁꯤ ꯍꯥꯏꯔꯒ ꯄꯩꯊꯣꯛꯂꯒ ꯒꯝ ꯆꯠꯈꯤ꯫ ꯍꯣꯏ ꯅꯇꯣꯝꯇ ꯂꯧꯖꯧꯑꯣ ꯑꯩꯈꯣꯏ ꯂꯧꯖꯔꯣꯏ꯫ ꯑꯗꯣ ꯌꯨꯝ ꯌꯧꯕ ꯐꯥꯎꯗꯤ ꯍꯟꯃꯤꯟꯅꯁꯤꯗꯅ꯫ ꯉꯥꯏꯈꯨꯑꯣ꯫ ꯁꯨꯛꯉꯥꯏꯍꯦ ꯉꯥꯏꯔꯣꯏ ꯅꯋꯥ ꯑꯃ ꯀꯧꯔꯒ ꯆꯠꯃꯤꯟꯅꯔꯣ꯫ ꯍꯣ ꯏꯋꯥꯗꯣ ꯂꯩꯇ꯭ꯔꯤꯌꯦ꯫ ꯈꯤꯇꯗ ꯈꯦꯠꯅꯗꯨꯅ ꯔꯥꯖꯅ ꯃꯤꯔꯥꯕꯨ ꯎꯍꯧꯈꯤꯗ꯭ꯔꯦ꯫ ꯃꯍꯥꯛꯅ ꯃꯃꯥꯏ ꯂꯩꯊꯣꯛꯈꯤꯕꯒ ꯃꯤꯔꯥꯅ ꯍꯧꯒꯠꯂꯛꯄꯅ ꯈꯖꯤꯛꯇꯗ ꯎꯍꯧꯗ꯭ꯔꯦ꯫ ꯔꯥꯖ ꯃꯅꯦꯍꯦꯜꯒꯤ ꯊꯣꯡꯒꯥꯜ ꯌꯧꯕꯒ ꯀꯨꯝꯊꯔꯦ꯫ ꯑꯗꯨꯗꯤ ꯀꯀꯥ ꯑꯩ ꯑꯃꯨꯛ ꯂꯩꯍꯧꯔꯒꯦ꯫ ꯍꯣꯏ ꯂꯩꯍꯧꯔꯣ꯫ ꯔꯥꯖ ꯕꯦꯒꯇꯨ ꯌꯥꯟꯁꯤꯜꯂꯒ ꯆꯪꯂꯛꯂꯝꯃꯤ ꯑꯗꯨꯒ ꯁꯨꯃꯥꯡꯗ ꯂꯦꯞꯇꯨꯅ ꯅꯦꯅꯦ ꯑꯕꯨꯡꯆꯥ ꯀꯔꯣꯝꯗꯣꯝ ꯂꯩꯈ꯭ꯔꯖꯥꯠꯅꯣ ꯑꯝꯇ ꯈꯨꯝꯂꯛꯇ꯭ꯔꯤꯁꯤꯅ꯫ ꯃꯦꯝꯆꯥꯗꯨ ꯌꯦꯅꯈꯥꯗꯒꯤ ꯊꯣꯔꯛꯂꯒ ꯍꯩꯃꯥ ꯔꯥꯖ ꯅꯪ ꯌꯧꯔꯛꯑꯕꯣ ꯅꯪꯗꯤ ꯀꯩꯊꯦꯜꯗꯒꯤ ꯀꯔꯤꯗ ꯆꯪꯂꯛꯏ ꯐꯣꯟ ꯍꯥꯏꯐꯦꯠ ꯇꯧꯔꯛꯎ ꯌꯥꯗ꯭ꯔꯣ ꯑꯕꯨꯡꯆꯥꯗ ꯉꯥꯏꯍꯥꯛ ꯂꯧꯕ ꯊꯣꯛꯍꯜꯂꯛꯅꯕ꯫ ꯐꯣꯟ ꯇꯧꯒꯦ ꯇꯧꯕꯅꯤ ꯁ꯭ꯋꯤꯆ ꯑꯣꯐ ꯇꯥꯊꯣꯛꯈ꯭ꯔꯕ ꯕꯦꯇ꯭ꯔꯤ ꯌꯥꯎꯗꯗꯅ ꯑꯁꯣꯝ ꯃꯅꯨꯡꯂꯣꯝꯗꯒꯤ ꯑꯍꯜ ꯑꯃ ꯂꯥꯛꯇꯅ ꯃꯥꯒꯤ ꯁꯟꯒꯥꯔꯤꯗ ꯌꯥꯎꯔꯛꯏ꯫ ꯏꯍꯦ ꯐꯔꯦ ꯅꯥꯐꯤꯒꯗꯣ ꯍꯣꯡꯗꯣꯛꯆꯔꯨꯔꯣ ꯏꯃꯨꯡꯗ ꯆꯪꯂꯒ ꯏꯔꯨ ꯃꯥꯏꯊꯖꯒꯦꯔꯥ ꯀꯩꯅꯣ ꯇꯧꯔꯣ ꯏꯅꯦꯁꯨꯅꯦ ꯏꯁꯤꯡ ꯕꯥꯇꯤꯜ ꯑꯃꯇ ꯁꯣꯛꯂꯨꯈꯤꯒꯦ ꯄꯨꯈ꯭ꯔꯤꯗꯒꯤ꯫ ꯅꯦꯅꯦ ꯑꯕꯨꯡꯆꯥꯗꯤ ꯀꯔꯝ ꯆꯠꯈ꯭ꯔꯒꯦ꯫ ꯃꯅꯤꯡꯗ ꯂꯩꯍꯧꯕꯅꯦ ꯌꯦꯟ ꯃꯆꯥ ꯈꯔ ꯂꯣꯏꯔꯤ ꯃꯆꯤꯟꯖꯥꯛ ꯊꯥꯒꯗꯕꯤ ꯇꯧꯍꯧꯕꯅꯦ ꯆꯪꯉꯣ ꯅꯪꯁꯨ꯫ ꯔꯥꯖ ꯏꯃꯨꯡꯗ ꯆꯪꯈ꯭ꯔꯦ꯫ ꯁꯣꯝꯗ ꯃꯤꯔꯥ ꯏꯟꯗꯤꯕꯔꯒ ꯉꯥ ꯐꯥꯕ ꯆꯠꯂꯨꯕꯗꯒꯤ ꯌꯨꯝꯗ ꯍꯔꯥꯎ ꯍꯟꯖꯔꯛꯂꯝꯃꯤ꯫ ꯃꯤꯔꯥꯒꯤ ꯃꯃꯥ ꯃꯄꯥ ꯑꯅꯤꯃꯛ ꯂꯩꯈꯤꯗ꯭ꯔꯦ꯫ ꯃꯍꯥꯛꯅ ꯄꯤꯛꯂꯤꯉꯩꯗ ꯃꯗꯣꯝꯆꯥꯒ ꯃꯈꯨꯔꯥꯒ ꯄꯨꯟꯅ ꯂꯩꯃꯤꯟꯅꯔꯛꯈꯤꯕꯅꯤ꯫ ꯃꯤꯔꯥꯅ ꯊꯣꯡꯒꯥꯜꯗꯒꯤ ꯆꯪꯂꯛꯄꯗ ꯎꯕꯗ ꯃꯥꯡꯒꯣꯟꯗ ꯂꯦꯞꯇꯨꯅ ꯃꯤꯔꯥꯗ ꯄꯩꯅ ꯌꯦꯡꯂꯒ ꯍꯥꯏꯔꯛꯏ ꯃꯗꯣꯝꯆꯥ ꯔꯥꯁꯤꯅ꯫ ꯀꯗꯥꯏꯗꯕꯨ ꯃꯥꯡꯂꯨꯔꯤꯕꯅꯣ ꯉꯁꯥꯏ ꯑꯌꯨꯛꯇꯒꯤ ꯀꯣꯜ ꯂꯨꯈꯥꯛ ꯃꯌꯥꯝ ꯑꯃ ꯂꯩꯔꯤꯕꯁꯤꯕꯨ ꯅꯄꯥ ꯀꯅꯥ ꯂꯥꯛꯑꯒ ꯐꯦꯡꯂꯗꯧꯔꯤꯒꯦ꯫ ꯃꯤꯔꯥ ꯀꯤꯊꯤ ꯀꯤꯔꯨꯝ ꯇꯧꯅ ꯆꯪꯂꯛꯏ ꯃꯃꯥꯏꯁꯨ ꯅꯣꯡꯈꯠꯇꯦ꯫ ꯉꯥꯏꯍꯥꯛꯇꯪ ꯍꯦꯛ ꯑꯁ꯭ꯋꯥꯏ ꯐꯥꯎ ꯊꯣꯛꯂꯨꯕꯗ ꯍꯦꯛꯇ ꯂꯩꯔꯝꯃꯣꯏ ꯀꯔꯤ ꯇꯧꯁꯤꯒꯦ ꯀꯔꯤ ꯃꯇꯦꯡ ꯄꯥꯡꯁꯤꯟꯁꯤꯒꯦ ꯍꯥꯏꯕꯗꯤ ꯅꯣꯡꯃꯇ ꯈꯟꯗꯦ꯫ ꯆꯠꯇꯣꯏꯒ ꯂꯥꯡꯗꯣꯏꯒ ꯄꯦꯜꯂꯕꯅꯤ ꯃꯤꯔꯦꯝꯁꯤꯗꯤꯕ꯫ ꯏꯗꯣꯝꯆꯥ ꯀꯣꯟꯗꯣ ꯐꯦꯡꯂꯨꯔꯒꯦ꯫ ꯍꯥꯏꯗꯨꯁꯨꯅꯦ ꯁꯠ ꯆꯠꯂꯣ ꯀꯣꯛ ꯐꯦꯡꯉꯨꯔꯣ ꯀꯅꯥꯅ ꯐꯦꯡꯕꯤꯅꯦꯅ ꯊꯝꯃꯤꯅꯣ ꯆꯠꯂꯣ ꯅꯁꯛꯇꯣ ꯌꯦꯡꯅꯤꯡꯗꯦ꯫ ꯃꯤꯔꯥ ꯆꯪꯒꯦ ꯇꯧꯕꯒ ꯀꯣꯟꯗꯣ ꯐꯦꯡꯕ ꯂꯣꯏꯔꯒ ꯆꯥꯛꯇꯣ ꯊꯣꯡꯗꯣꯛꯎ ꯏꯟꯁꯥꯡꯗꯣ ꯀꯔꯤ ꯂꯩꯒꯦ ꯌꯦꯡꯉꯨ ꯑꯗꯨꯒ ꯊꯣꯡꯂꯝꯃꯨ ꯑꯩ ꯊꯕꯛ ꯑꯃꯇ ꯆꯠꯂꯨꯈꯤꯒꯦ ꯍꯥꯎꯅ ꯊꯣꯡꯉꯝꯃꯨ ꯍꯦꯛꯇ ꯆꯥꯕ ꯌꯥꯗꯦ ꯏꯁꯤꯡ ꯑꯁꯥꯕ ꯐꯨꯠꯄꯁꯦ ꯃꯉꯥꯏꯔꯦ ꯏꯟꯁꯥꯡ ꯊꯣꯡꯂꯤꯕꯅꯤꯅ꯫ ꯍꯣꯏ ꯏꯗꯣꯝꯆꯥ꯫ ꯑꯃ ꯇꯧꯏ ꯑꯣꯏꯗ ꯀꯔꯤꯕꯨ ꯀꯥꯟꯅꯈꯤꯒꯗꯧꯔꯤꯕꯅꯣ ꯈꯪꯗꯦ ꯋꯥꯗꯧꯔꯤꯗ ꯑꯩꯗꯤ ꯑꯣꯟꯊꯣꯛꯅ꯫ ꯉꯥꯡꯗꯅ ꯊꯣꯛꯈꯤ꯫ ꯃꯤꯔꯥ ꯏꯃꯨꯡꯗ ꯆꯪꯂꯒ ꯀꯣꯜ ꯂꯨꯈꯥꯛꯁꯤꯡꯗꯨ ꯂꯧꯊꯣꯛꯂꯨꯔꯒ ꯐꯦꯡꯗꯣꯛꯂꯒ ꯆꯥꯛ ꯏꯁꯤꯡ ꯑꯃꯨꯛ ꯊꯣꯡꯂꯤ꯫ ꯃꯗꯨ ꯂꯣꯏꯁꯤꯜꯂꯒ ꯃꯗꯣꯝꯆꯥꯅ ꯄꯩꯔꯒ ꯊꯝꯂꯝꯕ ꯐꯤ ꯑꯃꯣꯠ ꯑꯀꯥꯏꯁꯤꯡꯗꯣ ꯑꯃꯨꯛ ꯁꯨꯕ ꯆꯥꯝꯕ ꯍꯣꯠꯅꯔꯦ꯫ ꯃꯊꯪꯒꯤ ꯅꯨꯃꯤꯠꯅꯤ ꯏꯟꯗꯤꯕꯔꯅ ꯃꯤꯔꯥ ꯔꯥꯁꯤ ꯈꯣꯟ ꯍꯥꯎꯇꯅ ꯀꯔꯤꯅꯣ ꯈꯣꯟꯗꯥꯁꯤꯗꯤ
Mira leitro idomsa. Nang mira hauba lakliro. Masa thokpa yaroi. Aisu thabak chake tawni. Yumse mi amata lehaudaba yaroi. Moi kakaso thabak chakre. Kainoda. Aibu mi koipu puraga koichat chatpadawnaga ngangi. Sumlaksabani aidi. Tawrishiyang mamit wa manaw. Wa ngangli nina. Nupara nupira mathong marang mahe khangdi. Machinda kalib. Ngangangdana chatki. Indi versto maningda murum solawi. Nupa ni bu khangira, nupi ni bu khangira, nang apamba. Masaksiga. Mana lekai koidana. Mau suning dabi mayam amam punsilaga ludo sanare. Aduga mirabuna. Mana loiba minnai dona yum sangaliba. Kedaurino. Nana dawaida chapyungdana leiduna. Ho noi kay amomse. Makhya se segay ningakpa. Kay thamsaro. Natradiya. Masaksiga. Mana miwa ngangnaba chalaga. Nangni yum sanglaga thambiriba. Nangdi saunindro. As. Kay thamsagibo. Nungtigi chalidubo. Lao. Imungda sak thonglose. Nang isang semo. Ho ngamjadre. Aina phajana sembiraga. Amasna horen hakang wa chalaga. Halaga sagadabdo pamui. As yariba. Koksango. Ay safumay thangalambane. Sauramane ba. Nangdi thaba adom suraga layo. Laisabi aribi oba soidrabani. Imung senaringayda. Ngangangdana imungda sangki. Somda abungsana. Daras. Ngasidi yen oina thonglasi. Ngarang lakpo numitaso chadre. Ngasi oina tawrsi. Hoi. Nakhoy ani samina naba yendo layuro. Imagidi kangsoise atam tawrage. Karayda fange. Awanglomda chalaga dukan pareng libido. Aduda dum laibani. Lao. Adudi ibani chalorsi. Chalo. Karangana thongdongnaba. Aigi mon makada paisa lehobani pukro. Hoi. Makhoy ani satuna yendo layuraga halakpada. Lambida miragi madam sarasiga thenarami. Idamsa, karay chalino. Kashi chaloida. Asai faudangni. Nangdi karay chaloino. Yen layrobani. Ibungo amasidi kanano. Kay mamagi masani. O imphal dagi. Pare jangkronoisu. Idamsa su chaloki yamta. Kanano sibo. As koyawangda laybaduni. Masakse nungdi nusidaba. Phajadabay kauribani. Kay nangdi nusidriba. Nangwanda kay herage. Aingonda budi kaysu halaktaba. Mabukdi okak fatabni. Hauji su salise. Ludo sanaba salini. Taptay charga watingang naroduni. As yahe. Nungthalgi matamni. Mirado abungsa hoy dalaklami. Tanzaduda imungda abungsagi mon makhadagi napi amagi photo rasna thinarami. Abungsana khangboy lakboy fatlaki. Kaino ngaihu amta yengimi. As yarami daras kone yengoba. Hauji yengaso kone yengaso chamane kaino. Yade manade talleba. Kopirose nene uzane. Haidorana. As daras haidokonomi kone yengoba hauji talleba. Anido koilak narami. Abungsana rasin thonglamaga mapanda sinthori. Asiyone kopiro aine fangladi nang nene da yenghansani. Asiyarga maso sinthori. Safokana sinthorokpaga mirana lakpadu haudabaga ras mirada yesilaga makoy animak tusili. Eyo as sire namite odra. Sorry ayo haudre sopra. Mira makuto kuninga dawaida khara hudoli. Osado. Maduna nana hari. Loitalise. Kaisa. Yang khalakpada ras oirambatuda Mira nganglambada chaplepi. Rasu Mira wahe ubaga gihak mitkuptana yengdura lei. Mira mana ngangluriduga matamta ikaisari. Phuk hawgalaga lepi. Yam nabro. Nade yare. Asi haraga fatjenki. Ras Mira na chenki bado yengduna lehawi. Simbal daso no fetari. Chopi ngasidi. Abungsa sina tholi ngaktani ba. Karom chenkre manamo. Mira prabhaselaga magi famungda famduna. As aidi kaibana sidore. Chegi ka tawre. Oduga mi atopa oilerame. As kusisu thupene. Lai hudali. Mamito kok yenga thorke haidibo.
Kana hoizano hojikidabo. Abuzaagi mamana boy zala. Masaka sa fazarine. Bikuse soaleba. Aduga sopra kaina. Namidangni Rasna ngasai photo duna karai thamkre. Nangna farak taduna hundokre. Is. Tangda puthoro. Asemi hundokre. Karai dinu pino. Nanga koinarabo. Karai dinu do. Mi sumna sum photo laibane. Is. Nupi ki photo bo chumnai ta laibi yabro. As yari ba. Nana loi chofala bane. Ai ngasidi. Koi de chofino. Ngasai lang naman nupi do kanano. Nupi hai di kanano. As ngasai na sentoki bada lakpudo uhaudro. O ise mira lehobudro. Kadaro do. Mira kaubro. Ngasidi ai di mangon da chokredana. Kamaina. Ngasai na senki bado tanarakpada mangon da thengzilaga tusindana ma soisu pulap salla tare. Fazarabani fanabu. Uhauda base chaida. No ni nak. Yamang do phakne do khangji. Ise mira di ke herame. Sorry ra khangdi. Adam chengkhre. Khutto khitang sokhiba male. Moyum kai dino. As lore. Khoi awangi yum se moigini. Asidero. Ai dem do udina. Mani. Ado ma saronggadaba male. Nangam ta haibigera. Ai soibanena. Kaisi sarongwe mi yam phabane. Sarongda malida. Kemta haramda phatcheng khrido. Hoi hayeng hairage. Mira haiba natro mingdo. Kedore. Kishinate. Asiyaraga maithongda nafetawna tapna soli. Mira.